ꯍꯧꯖꯤꯛ ꯄꯂꯦꯟꯗꯗꯤ ꯌꯦꯡꯉꯣ, ꯑꯇꯣꯞꯄꯗꯗꯤ ꯈꯪꯗꯦꯀꯣ, ꯑꯇꯣꯞꯄꯗꯗꯤ ꯆꯪꯕ ꯌꯥꯅꯗꯦ꯫ ꯑꯩ ꯄꯥꯎ ꯂꯣꯏꯅ ꯅ꯭ꯌꯨꯁ ꯑꯗꯨꯝ ꯌꯦꯡꯉꯦꯀꯣ꯫ ꯑꯗꯨ ꯄꯂꯦꯟꯗꯗꯤ ꯍꯧꯖꯤꯛꯁꯨ ꯌꯦꯡꯉꯣꯅꯦ, ꯃꯩꯇꯩ ꯃꯔꯛꯇ ꯂꯩꯁꯨ, ꯃꯩꯇꯩ ꯗꯨꯀꯥꯟꯗ ꯄꯣꯠ ꯂꯩꯌꯦ, ꯃꯩꯇꯩ ꯗꯨꯀꯥꯟꯗ ꯆꯥ ꯊꯛꯑꯦ, ꯑꯆꯥꯄꯣꯠ ꯆꯥꯏ, ꯀꯩꯁꯨ ꯀꯥꯏꯗꯦ ꯄꯂꯦꯟꯗꯗꯤ꯫ ꯑꯇꯣꯞꯄꯁꯨ ꯑꯁꯨꯃꯥꯏꯅ ꯑꯣꯏꯔꯗꯤ ꯏꯔꯥꯡꯗꯤ ꯑꯗꯨꯝ ꯃꯁꯥ ꯃꯇꯣꯝꯗ ꯑꯗꯨꯝ ꯐꯒꯅꯦꯕ꯫ ꯕꯤꯔꯦꯟꯅ ꯀꯔꯤ ꯀꯔꯥ ꯍꯥꯏꯔꯁꯨ ꯗꯔꯀꯥꯔ ꯇꯥꯗꯦꯕ꯫ ꯂꯤꯗꯔꯁꯦ ꯌꯥꯗ꯭ꯔꯗꯤ ꯋꯥꯈꯜ ꯅꯨꯡꯉꯥꯏꯇꯦꯕ ꯍꯧꯖꯤꯛꯁꯦ꯫ ꯑꯩꯈꯣꯏꯒꯤꯁꯨ ꯂꯦꯞꯄꯥꯎꯁꯨ ꯌꯥꯗꯦ, ꯅꯦꯝꯆꯥꯁꯨ ꯌꯥꯗꯦ꯫ ꯄꯂꯦꯟꯁꯨ ꯍꯧꯖꯤꯛ ꯕꯖꯥꯔ ꯆꯠꯂꯦ, ꯋꯥꯛꯁꯣꯞꯁꯨ ꯆꯠꯂꯦ, ꯑꯗꯨꯁꯨ ꯆꯠꯂꯦ, ꯀꯩꯁꯨ ꯇꯧꯗꯦ꯫ ꯑꯗꯣ ꯃꯩꯇꯩꯉꯣꯟꯗ ꯈꯛꯇꯅꯤ ꯁꯦꯝꯕꯁꯦ, ꯋꯥꯛꯁꯣꯞꯁꯨ ꯃꯩꯇꯩꯉꯣꯟꯗ ꯈꯛꯇꯅꯦ꯫ ꯒꯥꯔꯤ ꯁꯦꯝꯕꯁꯨ ꯆꯠꯂꯦ, ꯁꯤ ꯒꯥꯔꯤꯁꯦ, ꯒꯥꯔꯤ ꯁꯦꯝꯃꯦ, ꯀꯩꯁꯨ ꯇꯧꯗꯦ꯫ ꯆꯥꯁꯨ ꯊꯛꯑꯦ ꯍꯣꯇꯦꯜꯗ꯫ ꯃꯔꯤꯡ ꯑꯣꯏꯅꯗꯤ ꯑꯩꯈꯣꯏꯗꯤ ꯈꯠꯅꯒꯅꯨ, ꯅꯨꯡꯉꯥꯏꯅ ꯂꯩꯃꯤꯟꯅꯁꯦ, ꯑꯗꯨ ꯈꯛꯇ ꯍꯥꯏꯕꯅꯤ꯫ ꯄ꯭ꯔꯖꯥꯁꯤꯡꯗꯤ ꯀꯔꯤꯃꯨꯛ ꯈꯪꯖꯕ ꯅꯠꯇꯦ꯫ ꯄ꯭ꯔꯖꯥ ꯃꯁꯦꯟ ꯃꯁꯤ ꯅꯨꯡꯁꯤꯅꯔꯒ ꯃꯁꯤ ꯏꯪ ꯇꯞꯅ ꯂꯩꯃꯤꯟꯅꯕ ꯑꯃꯁꯨꯡ ꯁꯔꯀꯥꯔꯅ ꯊꯣꯛꯏꯕ ꯏꯔꯥꯡꯁꯦ ꯁꯣꯜꯕ ꯇꯧꯕꯗꯨ ꯄꯥꯝꯃꯦ꯫ ꯑꯅꯧꯕ ꯀꯨꯀꯤ ꯍꯥꯏꯗꯤ ꯍꯧꯖꯤꯛꯀꯤ ꯏꯔꯥꯡꯁꯤꯕꯨ ꯁꯥꯒꯠꯂꯤꯕ ꯀꯨꯀꯤꯁꯤꯡꯗꯤ ꯄꯂꯦꯟꯁꯤꯗ ꯍꯧꯖꯤꯛ ꯀꯨꯝꯃꯛꯇꯦꯕ꯫ ꯑꯗꯨꯕꯨ ꯌꯥꯎꯖꯗꯕ ꯍꯥꯟꯅꯒꯤ ꯑꯍꯜ ꯂꯃꯟꯁꯤꯡ, ꯃꯣꯏꯁꯤꯡꯗꯨꯗꯤ ꯀꯨꯏꯅ ꯂꯩꯔꯕ ꯑꯍꯜꯁꯤꯡꯗꯨꯗꯤ ꯑꯗꯨꯝ ꯀꯨꯝꯃꯛꯑꯒ ꯄꯣꯠ ꯆꯩ ꯃꯥꯏ ꯃꯥꯏ ꯗꯔꯀꯥꯔ ꯂꯩꯕꯗꯨ ꯑꯗꯨꯝ ꯂꯧꯔꯒ ꯆꯠꯈꯤꯕ ꯑꯗꯨ ꯃꯉꯥꯏ꯫ A few moments later. Kei ka hi le Albert ka hi, zania ka sui khiran, ka sei khiran ho chu ngaidam a kithum in, gam mipite ho jouse nabon uvin, nei ngaidam cheh uvin e tia hi, ngo thalek ne ma kong sei hi. Nang la? Kei ka hi le Khaiminkou ka hi in. Zan hia hung thang pen te ni chu ka hi than in. Ka thilbol thilna han chu ngai kei nang ka kisih mama in. Nam mipiten lungset tah in nei ngaidam un tia ka hung tao hi. Zani nikho a social media a dei ding kisei a, peace thu sei teni chu hin, tuni nikho hi a bolkhel na hon, a suhkhel hon jeh hi, dan dungjui a chun kitham di hin, koi tabang tunung tuban le hichi tabang thu a hi social media, KIT hen CSO hen a dang dang hiong le, amaho hetpina louva social media koima dei dei kisei thei talou ding ahi. Tua hi a suhkhel hon jeh a dan dungjui a gotna nasatah in kipe ding, koi tabang tu kal cho tabang bol ama le, melma thama kitham di.